Hi everyone. ꯑꯩꯒꯤ ꯚꯤꯗꯤꯑꯣꯁꯤ ꯌꯦꯡꯕꯤꯔꯤꯕ ꯈꯨꯗꯤꯡꯃꯛ ꯊꯥꯒꯠꯄ ꯐꯣꯡꯗꯣꯛꯆꯔꯤ ꯑꯗꯨꯒ ꯁꯕꯁꯀ꯭ꯔꯥꯏꯕ ꯇꯧꯗꯕ ꯌꯥꯎ ꯇꯥꯔꯒꯗꯤ ꯁꯕꯁꯀ꯭ꯔꯥꯏꯕ ꯇꯧꯁꯟꯕꯤꯔꯝꯃꯣ ꯑꯗꯣ ꯃꯌꯥꯝ ꯁ꯭ꯄꯥꯏꯁꯤ 3x ꯇꯣ ꯆꯥꯕꯤꯔꯛꯑꯣꯅ ꯍꯥꯏꯌꯦ ꯑꯗꯣ ꯑꯩꯗꯤ ꯆꯈꯥꯎꯒꯤ ꯄ꯭ꯔꯣꯕ꯭ꯂꯦꯝꯁꯨ ꯂꯩꯕꯅꯤꯅꯀꯣ ꯃꯌꯥꯝ 3x ꯇꯨꯗꯤ ꯑꯩ ꯀꯩꯅꯣ ꯇꯧꯖꯗ꯭ꯔꯦ 2x ꯑꯣꯏꯅ ꯄꯨꯖꯔꯛꯑꯦꯕꯀꯣ ꯑꯗꯨꯗꯤ ꯃꯌꯥꯝ ꯆꯥꯖꯔꯛꯑꯒꯦ ꯉꯁꯤ ꯁꯤꯁꯨ ꯌꯥꯝ ꯁꯥ ꯆꯥꯗꯣꯏꯅꯦ ꯑꯗꯨ ꯁꯤꯗ ꯌꯦꯔꯨꯝ ꯂꯩꯔꯦ ꯁꯤꯗꯅ ꯑꯣꯝꯂꯦꯠ ꯂꯩꯔꯦ ꯑꯗꯨꯗꯤ ꯁꯤ ꯀꯨꯜ ꯑꯗꯨ ꯌꯦꯔꯨꯝ ꯆꯥꯒꯦꯀꯣ ꯇꯨ ꯁꯤꯗ ꯇꯦꯕꯜꯁꯦ ꯈꯔ ꯒꯣꯡ ꯆꯦꯜꯂꯦ ꯑꯗꯨꯅ ꯍꯥꯎꯏꯀꯣ ꯑꯗꯨꯝ 2x ꯑꯗꯨꯝ ꯃꯃꯥꯡꯒꯤꯁꯨ ꯆꯥꯏꯑꯕ ꯃꯣꯔꯣꯛ ꯁꯥꯔꯁꯨ ꯁꯥꯅ ꯆꯥꯅꯤꯡꯗꯅ ꯑꯗꯣ ꯁꯤꯕꯨ ꯑꯁꯨꯛ ꯁꯥꯔꯒ 3x ꯑꯩ ꯆꯥꯕ ꯉꯝꯃꯣꯏ ꯍꯥꯏꯗꯤ ꯗꯣꯛꯇꯔ ꯑꯃꯨꯛ ꯌꯧꯅꯔꯗꯤꯅ ꯑꯩ ꯇꯦꯁꯇꯤ ꯇꯧꯗ꯭ꯔꯦ ꯑꯗꯣ ꯁꯥꯁꯨ ꯁꯥꯔꯝꯒꯅꯤ 시복 살거든. 사갈래 시죠. 시복도 비라 젤레. 아니네보고 매 암도랑 어머니들 간대. 야, 매면. 또 엑스가 참 살아야 지역에 참 사람이 가도 갈래버죠. 사랑하네. 하잖아 좀 사랑하네.
ꯁꯥꯏ ꯃꯌꯥꯝ ꯇꯥꯔꯛꯀꯦ ꯇꯧꯔꯤꯗꯣ ꯑꯗꯨꯗꯤ ꯃꯌꯥꯝ ꯆꯥꯕꯁꯨ ꯂꯣꯏꯔꯕꯅꯤꯅ ꯃꯇꯥꯡꯁꯤꯗ ꯂꯣꯏꯁꯤꯟꯖꯔꯒꯦ ꯃꯊꯪ ꯀꯔꯤ ꯀꯔꯤ ꯆꯥꯕꯤꯔꯣ ꯍꯥꯏꯕꯗꯣ ꯑꯗꯨꯝ ꯀꯃꯦꯟꯇ ꯊꯝꯕꯤꯔꯝꯃꯣ ꯃꯌꯥꯝ ꯂꯣꯏꯁꯤꯟꯖꯔꯒꯦ ꯕꯥꯏ ꯕꯥꯏ